الله أكبر. ꯊꯥ ꯑꯁꯤꯒꯤ ꯍꯧꯈꯤꯕ ꯇꯥꯡ 1ꯒꯤ ꯅꯨꯃꯤꯗꯥꯡꯗ ꯊꯣꯛꯈꯤꯕ ꯂꯤꯂꯣꯡꯒꯤ ꯌꯥꯝꯅ ꯂꯥꯏꯕꯛ ꯊꯤꯕ ꯊꯧꯗꯣꯛꯇ ꯂꯩꯈꯤꯗꯕ ꯃꯤꯑꯣꯏ ꯃꯉꯥꯒꯤ ꯑꯁꯤꯕ ꯍꯛꯆꯥꯡ ꯆꯤꯐ ꯃꯤꯅꯤꯁꯇꯔ ꯑꯦꯟ ꯕꯤꯔꯦꯟꯒ ꯋꯥꯔꯤ ꯁꯥꯟꯅꯗꯨꯅ ꯌꯥꯅꯕ ꯄꯨꯔꯛꯄꯗꯒꯤ ꯉꯁꯤ ꯂꯤꯂꯣꯡ ꯆꯤꯡꯖꯥꯎꯗ ꯑꯔꯣꯏꯕ ꯃꯊꯧ ꯃꯉꯝ ꯄꯥꯡꯊꯣꯛꯈ꯭ꯔꯦ꯫ ꯉꯁꯤ ꯑꯌꯨꯛ ꯄꯨꯡ 10 ꯇꯥꯕ ꯃꯇꯝꯗ ꯄꯥꯡꯊꯣꯛꯈꯤꯕ ꯑꯔꯣꯏꯕ ꯃꯊꯧ ꯃꯉꯝꯒꯤ ꯊꯧꯗꯣꯛ ꯑꯗꯨꯗ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗꯒꯤ ꯂꯥꯛꯈꯤꯕ ꯃꯤꯑꯣꯏ ꯂꯤꯁꯤꯡ ꯀꯌꯥꯅ ꯁꯔꯨꯛ ꯌꯥꯈꯤ꯫ ꯃꯤꯌꯥꯝ ꯑꯗꯨꯕꯨ ꯀꯟꯇ꯭ꯔꯣꯜ ꯇꯧꯅꯕ ꯍꯣꯠꯅꯕꯗ ꯄꯨꯂꯤꯁ ꯑꯃꯗꯤ ꯂꯩꯀꯥꯏꯒꯤ ꯚꯣꯂꯟꯇꯤꯌꯥꯔꯁꯤꯡꯅ ꯑꯆꯧꯕ ꯊꯧꯗꯥꯡ ꯂꯧꯈꯤ ꯍꯥꯏꯔꯤ꯫ ꯅꯤꯡꯁꯤꯡꯕ ꯌꯥꯏ, ꯂꯤꯂꯣꯡꯒꯤ ꯊꯧꯗꯣꯛ ꯑꯗꯨꯒ ꯃꯔꯤ ꯂꯩꯅꯅ ꯃꯤꯁꯤ ꯑꯁꯤꯒꯤ ꯃꯇꯥꯡꯗ ꯁꯦꯝꯈꯤꯕ JACꯒ CMꯒ ꯄꯨꯡ 2 ꯆꯨꯞꯅ ꯋꯥꯔꯤ ꯁꯥꯟꯅꯗꯨꯅ ꯀꯟꯗꯤꯁꯟ ꯈꯔꯗꯤ ꯌꯥꯅꯕ ꯄꯨꯔꯛꯈꯤꯕꯅꯤ꯫ ꯌꯥꯅꯈꯤꯕ ꯋꯥꯐꯝꯁꯤꯡ ꯑꯗꯨꯒꯤ ꯃꯅꯨꯡꯗ ꯂꯩꯈꯤꯗꯕ ꯃꯤꯑꯣꯏ ꯑꯃꯃꯝꯗ ꯂꯨꯄꯥ ꯂꯥꯈ 10 10 ꯄꯤꯕ, ꯂꯩꯉꯥꯛꯀꯤ ꯆꯥꯅꯕ ꯊꯕꯛ ꯑꯃꯃꯝ ꯄꯤꯕ, ꯂꯣꯏꯅꯅ ꯊꯧꯗꯣꯛ ꯑꯗꯨꯗ ꯇꯝꯊꯤꯅ ꯁꯣꯛꯈꯤꯕ ꯃꯤꯑꯣꯏ ꯑꯃꯃꯝꯗ ꯂꯨꯄꯥ ꯂꯥꯈ 2 2 ꯄꯤꯕ, ꯑꯗꯨꯒ ꯀꯥ ꯍꯦꯟꯅ ꯁꯣꯛꯇꯕ ꯃꯤꯑꯣꯏꯗꯅ ꯂꯨꯄꯥ ꯂꯥꯈ ꯑꯃꯃꯝ ꯄꯤꯕꯗ ꯌꯥꯅꯕ ꯄꯨꯔꯛꯈꯤꯕꯅꯤ ꯍꯥꯏꯔꯤ꯫ ꯉꯁꯤ ꯖꯅ ꯖꯅꯋꯥꯁꯤꯗ ꯌꯥꯎꯔꯤꯕ ꯑꯩꯈꯣꯏ ꯈꯨꯗꯤꯡꯃꯛꯅ ꯏꯁꯥ ꯏꯁꯥꯒꯤ ꯃꯣꯍꯜꯂꯥꯗ, ꯏꯁꯥ ꯏꯁꯥꯒꯤ ꯕꯁꯇꯤꯗ, ꯏꯁꯥ ꯏꯁꯥꯒꯤ ꯏꯃꯨꯡ ꯃꯅꯨꯡꯗ ꯑꯩꯈꯣꯏ ꯄꯤꯕ ꯌꯥꯕ ꯕꯁꯇꯤ ꯃꯦꯁꯦꯖ ꯃꯊꯪ ꯃꯊꯪ ꯄꯤꯊꯣꯛꯑꯁꯤ, ꯏꯟꯁꯥ ꯑꯜꯂꯥꯍ꯫ ꯑꯩꯈꯣꯏ ꯂꯦꯞꯄꯁꯤꯔ, ꯏꯟꯁꯥ ꯑꯜꯂꯥꯍ? ꯁꯣꯁꯤꯌꯦꯜ ꯃꯦꯗꯤꯌꯥꯗ ꯑꯩꯈꯣꯏ ꯂꯥꯟ ꯇꯧꯅꯕ ꯌꯥꯔꯣꯏ꯫ ꯃꯁꯤꯅ ꯇꯦꯟꯁꯟ ꯂꯥꯛ꯫ ꯃꯤ ꯑꯃꯅ, ꯃꯩꯇꯩ ꯃꯔꯨ ꯑꯃꯅ, ꯑꯆꯧꯕ ꯌꯨꯝ ꯑꯃ, ꯑꯆꯧꯕ ꯏꯄꯨ ꯑꯃꯅ ꯃꯔꯝ ꯆꯥꯗꯅ ꯊꯤꯜꯂꯛꯄ ꯃꯇꯝꯗ ꯌꯨꯝ ꯑꯗꯨ ꯇꯨꯝꯅ ꯃꯥꯡꯉꯤ, ꯀꯔꯣꯔ ꯀꯌꯥꯒꯤ ꯁꯝꯄꯇꯤ ꯃꯥꯡ ꯇꯥꯛꯀꯦ ꯍꯥꯏꯕꯁꯤ ꯑꯩꯈꯣꯏ ꯈꯪꯗꯕ ꯉꯥꯛꯇꯅꯤ꯫ ꯃꯁꯤ ꯑꯣꯏꯗꯅꯕ ꯑꯩꯈꯣꯏ ꯌꯥꯔꯦ, ꯂꯦꯞꯄꯁꯤ꯫ ꯇꯣꯛꯑꯣ, ꯃꯧꯂꯥꯅꯥ꯫ ꯃꯤꯑꯣꯏꯕꯒꯤ ꯃꯇꯝ ꯍꯥꯏꯕ ꯉꯥꯏ꯫ ꯑꯝꯇ ꯖꯅꯥꯖꯥꯒꯤ ꯅꯦꯇ꯭ꯔ ꯅꯤꯡꯁꯤꯡꯖꯔꯛꯀꯦ ꯃꯌꯥꯝ꯫ ꯌꯥ ꯑꯜꯂꯥꯍ, ꯑꯩꯅ ꯃꯥꯡꯗ ꯂꯩꯔꯤꯕ ꯃꯌꯤꯠ ꯃꯉꯥ ꯑꯁꯤꯒꯤ ꯏꯃꯥꯝꯒꯤ ꯃꯇꯨꯡꯗ ꯀꯕꯤꯔ ꯃꯔꯤ꯫ ꯃꯌꯤꯠ ꯊꯣꯛꯏꯕ ꯀꯥꯏ ꯄꯨꯊꯣꯔꯛꯏꯕꯁꯤꯗ ꯑꯩꯈꯣꯏ ꯃꯃꯥꯡꯗ ꯂꯦꯞꯁꯜꯂꯣꯏꯁꯤ, ꯃꯃꯥꯡꯗ ꯆꯠꯁꯜꯂꯣꯏꯁꯤ꯫ ꯑꯩꯈꯣꯏ ꯃꯌꯤꯠ ꯑꯁꯤ ꯄꯨꯔꯛꯄ ꯃꯇꯝꯗ ꯑꯁꯥꯅꯤꯒꯤ ꯁꯥꯠꯇ ꯂꯝꯕꯤ ꯄꯤꯁꯤ, ꯏꯟꯁꯥ ꯑꯜꯂꯥꯍ꯫ ꯀꯥꯏꯁꯤ ꯄꯨꯕ ꯀꯥꯟꯗ ꯍꯥꯏꯗꯕ, ꯀꯥꯏꯁꯤ ꯄꯨꯕ ꯀꯥꯟꯗ ꯍꯥꯏꯗꯕ, ꯌꯥꯡꯅ ꯆꯠꯂꯁꯨ ꯃꯌꯥꯝ ꯃꯌꯤꯠꯀꯤ ꯃꯃꯥꯡꯗ ꯆꯠꯄ ꯑꯐꯕ ꯑꯣꯏꯗꯦ꯫ ꯗꯔꯀꯥꯔ ꯑꯣꯏꯔꯤꯕ ꯃꯌꯤꯠ ꯑꯗꯨꯅ ꯍꯥꯞꯆꯈ꯭ꯔꯁꯅꯨ꯫ ꯉꯥꯏꯍꯥꯛꯇꯪ ꯑꯩꯈꯣꯏ ꯁꯕꯔ ꯇꯍꯝꯃꯨꯜ꯫ ꯑꯁꯂꯥꯃꯨ ꯑꯂꯥꯏꯀꯨꯝ ꯁꯥꯔ꯫ ꯆꯦꯅꯦꯜ ꯑꯁꯤꯕꯨ ꯁꯕꯁꯀ꯭ꯔꯥꯏꯕ, ꯂꯥꯏꯛ, ꯁꯤꯌꯔ ꯑꯃꯗꯤ ꯀꯃꯦꯟꯠ ꯇꯧꯕꯤꯗꯨꯅ ꯁꯄꯣꯔꯠ ꯇꯧꯕꯤꯌꯨ ꯍꯥꯏꯖꯔꯤ꯫ ꯏꯄꯦꯛ ꯇꯤꯚꯤꯅ ꯑꯗꯣꯝꯕꯨ ꯊꯥꯒꯠꯆꯔꯤ꯫